ꯊꯤꯡꯉꯦꯜ ꯊꯤꯡꯕ ꯉꯝꯗꯅ ꯃꯅꯤꯄꯨꯔꯗ ꯑꯋꯥꯕ ꯇꯥꯔꯕ ꯃꯤꯀꯨꯞꯇ ꯌꯥꯏꯔꯤꯄꯣꯛ ꯊꯝꯕꯥꯜꯅꯨꯅ ꯂꯥꯏꯖ ꯏꯔꯣꯜꯅꯨꯡꯗ ꯆꯣꯡꯊꯈꯤꯕꯒꯤ ꯋꯥꯔꯤ ꯃꯇꯦꯛ ꯑꯃꯇꯪ ꯂꯤꯖꯔꯤ꯫ ꯃꯅꯤꯄꯨꯔꯗ ꯅꯤꯡꯊꯧ ꯒꯝꯚꯤꯔꯁꯤꯡꯅ ꯄꯥꯜꯂꯤꯉꯩ ꯃꯇꯝ ꯃꯅꯤꯄꯨꯔꯗ ꯊꯣꯛꯈꯤꯕ ꯏꯁꯤꯡ ꯏꯆꯥꯎꯒꯤ ꯊꯧꯗꯣꯛ ꯑꯃꯒ ꯁꯥꯒꯣꯟꯅꯕ ꯋꯥꯔꯤꯅꯤ꯫ ꯑꯀꯟꯕ ꯅꯨꯄꯥ ꯂꯥꯟꯃꯤ ꯁꯤꯟꯃꯤ ꯃꯌꯥꯝ ꯑꯃꯅ ꯏꯁꯤꯡ ꯏꯆꯥꯎꯒꯤ ꯏꯁꯤꯡ ꯊꯤꯡꯅꯕ ꯀꯟꯅ ꯍꯣꯠꯅꯔꯕꯗ ꯊꯤꯡꯕ ꯉꯝꯗꯗꯨꯅ ꯍꯟꯖꯤꯜ ꯍꯟꯖꯤꯜ ꯄꯜ ꯅꯤꯡꯈꯥꯏꯔꯕꯗ ꯅꯤꯡꯊꯧꯅ ꯇꯧꯐꯝ ꯈꯪꯂꯛꯇ꯭ꯔꯕ ꯃꯇꯝꯗ ꯂꯩꯕꯥꯛꯀꯤ ꯑꯃꯥꯏꯕ ꯑꯃꯥꯏꯕꯤꯒꯤ ꯂꯥꯏꯐꯥꯎ ꯃꯇꯨꯡ ꯏꯟꯅ ꯆꯅꯨ ꯑꯃꯕꯨ ꯄꯜ ꯊꯤꯡꯕꯗ ꯍꯥꯞꯅꯕ ꯍꯥꯏꯔꯛꯈꯤ꯫ ꯂꯥꯏꯔꯕꯤ ꯃꯃꯥ ꯑꯃꯁꯨꯡ ꯃꯧꯄ꯭ꯋꯥ ꯑꯃꯒ ꯏꯪꯅ ꯃꯄꯥ ꯌꯥꯎꯗꯅ ꯃꯃꯥꯅ ꯅꯣꯡꯃꯒꯤ ꯀꯩꯊꯦꯜꯗ ꯃꯅꯥ ꯃꯁꯤꯡ ꯌꯣꯟꯖꯔꯨꯔꯒ ꯅꯣꯡꯃꯒꯤ ꯑꯐꯪ ꯑꯐꯪꯕ ꯆꯥꯗꯨꯅ ꯂꯥꯏꯔꯔꯅ ꯍꯤꯡꯖꯔꯤꯕꯤ ꯃꯩꯇꯩ ꯆꯅꯨ ꯊꯝꯕꯥꯜꯅꯨꯒꯤ ꯃꯔꯥꯏꯕꯛꯇ ꯃꯇꯝ ꯁꯥꯡꯅ ꯇꯥꯏꯕꯪ ꯆꯤꯟꯖꯥꯛ ꯆꯥꯗꯨꯅ ꯂꯩꯌꯨ ꯍꯥꯏꯕ ꯇꯝꯂꯝꯗ꯭ꯔꯦ꯫ ꯊꯝꯕꯥꯜꯅꯨꯒꯤ ꯃꯊꯣꯠ ꯀꯥꯔꯛꯄ ꯃꯇꯝ ꯂꯩꯁꯥ ꯄꯨꯡꯀꯛ ꯐꯥꯔꯛꯄ ꯃꯇꯝꯗ ꯍꯨꯏꯀꯞ ꯈꯨꯟꯖꯥꯎꯗꯒꯤ ꯂꯥꯏꯔꯕꯤ ꯃꯃꯥꯅ ꯃꯄꯥ ꯌꯥꯎꯗꯅ ꯌꯣꯛꯆꯕ ꯃꯣꯍꯣꯟ ꯁꯤꯡ ꯀꯧꯕ ꯅꯨꯄꯥ ꯑꯃꯒ ꯅꯨꯡꯁꯤ ꯃꯔꯤ ꯆꯦꯠꯅ ꯅꯨꯡꯁꯤꯅꯔꯝꯃꯤ꯫ ꯂꯧꯅ ꯂꯩꯅꯁꯤ ꯍꯥꯏꯅ ꯋꯥꯁꯛꯅꯈꯤꯕ ꯂꯩꯈꯤ꯫ ꯐꯖꯕꯤ ꯅꯨꯄꯤꯖꯥ ꯑꯣꯏꯔꯨꯕꯅ ꯑꯇꯣꯞꯄ ꯅꯨꯄꯥ ꯀꯌꯥ ꯑꯃꯁꯨ ꯊꯝꯕꯥꯜꯅꯨꯕꯨ ꯄꯥꯝꯅꯩ꯫ ꯃꯔꯛꯁꯤꯗꯅꯤ ꯃꯇꯝ ꯑꯗꯨꯒꯤ ꯅꯤꯡꯊꯧ ꯒꯝꯚꯤꯔꯁꯤꯡꯒꯤ ꯑꯆꯥꯟꯕ ꯃꯅꯥꯏ ꯁꯦꯂꯨꯡꯕ ꯄꯨꯔꯅꯥꯝꯁꯤꯡ ꯀꯧꯕ ꯑꯃꯅꯁꯨ ꯊꯝꯕꯥꯜꯅꯨꯕꯨ ꯄꯥꯝꯖꯔꯝꯃꯤ꯫ ꯑꯗꯨꯕꯨ ꯊꯝꯕꯥꯜꯅꯨꯗꯤ ꯃꯍꯥꯛꯀ ꯍꯥꯟꯅ ꯅꯨꯡꯁꯤꯅꯖꯔꯤꯕ ꯅꯨꯄꯥ ꯃꯣꯍꯣꯟ ꯁꯤꯡꯒꯤ ꯅꯨꯡꯁꯤ ꯄꯔꯩꯅ ꯆꯦꯠꯅ ꯄꯨꯟꯈꯤꯕꯅ ꯄꯨꯔꯅꯥꯝꯁꯤꯡꯗ ꯑꯌꯥꯕ ꯄꯤꯈꯤꯗꯦ꯫ ꯁꯦꯂꯨꯡꯕ ꯑꯗꯨꯅ ꯅꯨꯡꯁꯤꯅꯁꯤ ꯂꯧꯅꯁꯤ ꯂꯩꯅꯁꯤ ꯍꯥꯏꯕꯗꯨ ꯌꯥꯈꯤꯗꯦ꯫ ꯁꯦꯂꯨꯡꯕ ꯄꯨꯔꯅꯥꯝꯁꯤꯡꯒ ꯃꯣꯍꯣꯟ ꯁꯤꯡꯒ ꯊꯝꯕꯥꯜꯅꯨꯒꯤ ꯍꯥꯇꯛꯇꯒꯤ ꯌꯦꯛꯅꯕ ꯍꯥꯏꯕꯗꯨ ꯑꯣꯏꯔꯛꯏ꯫ ꯁꯦꯂꯨꯡꯕ ꯄꯨꯔꯅꯥꯝꯁꯤꯡꯅ ꯃꯣꯍꯣꯟ ꯁꯤꯡꯕꯨ ꯊꯝꯕꯥꯜꯅꯨꯒꯤ ꯋꯥꯈꯜ ꯊꯥꯗꯣꯛꯅꯕ ꯍꯥꯏꯕꯗ ꯌꯥꯗꯕꯗꯒꯤ ꯁꯦꯂꯨꯡꯕꯒꯤ ꯃꯔꯥꯏ ꯃꯁꯜ ꯌꯥꯎꯅ ꯂꯥꯛꯂꯒ ꯃꯣꯍꯣꯟ ꯁꯤꯡꯕꯨ ꯊꯤꯅ ꯐꯨꯕꯤꯕꯒꯤ ꯊꯧꯗꯣꯛ ꯀꯌా ꯑꯃꯁꯨ ꯂꯩꯈꯤ꯫ ꯊꯧꯗꯣꯛꯁꯤꯡ ꯑꯁꯤ ꯅꯥꯀꯜ ꯑꯃꯗ ꯊꯣꯛꯂꯤꯕ ꯃꯇꯝ ꯑꯗꯨꯗꯅꯤ ꯃꯅꯤꯄꯨꯔꯗ ꯅꯣꯡꯖꯨ ꯊꯥꯒꯤ ꯃꯇꯝ ꯂꯧꯁꯤꯡ ꯀꯟꯅ ꯄꯥꯟꯈꯠꯅꯔꯛꯄ ꯃꯇꯝ ꯑꯣꯏꯈꯤ꯫ ꯅꯣꯡ ꯀꯟꯅ ꯆꯨꯈꯤ꯫ ꯍꯥꯎꯔꯩ ꯂꯝꯗꯝ ꯈꯥ ꯄꯥꯡꯕ ꯋꯥꯡꯕ꯭ꯔꯦꯜ ꯈꯥꯅ ꯆꯥꯎꯕ ꯂꯝ ꯂꯩꯁꯥꯡꯈꯣꯡ ꯊꯤꯡꯉꯦꯜ ꯑꯆꯧꯕ ꯀꯥꯏꯔꯗꯨꯅ ꯈꯨꯟ ꯀꯌꯥ ꯏꯁꯤꯡ ꯊꯨꯝꯈꯤ꯫ ꯁꯥ ꯁꯟ ꯀꯌꯥ ꯏꯁꯤꯡꯗ ꯇꯥꯎꯊꯈꯤ ꯑꯃꯁꯨꯡ ꯆꯦꯟꯊꯈꯤ꯫ ꯅꯤꯡꯊꯧꯒꯤ ꯃꯅꯥꯏ ꯃꯁꯜ ꯌꯥꯎꯅ ꯃꯤꯑꯣꯏ ꯀꯌꯥ ꯑꯃꯅ ꯊꯤꯡꯉꯦꯜ ꯑꯗꯨ ꯊꯤꯡꯂꯕꯁꯨ ꯍꯟꯖꯤꯜ ꯍꯟꯖꯤꯜ ꯀꯥꯏꯔꯗꯨꯅ ꯊꯤꯡꯕ ꯉꯝꯂꯝꯗꯦ꯫ ꯅꯤꯡꯊꯧ ꯒꯝꯚꯤꯔꯁꯤꯡ ꯃꯁꯥꯃꯛ ꯌꯥꯎꯅ ꯊꯤꯡꯅꯕ ꯍꯣꯠꯅꯕꯗ ꯉꯝꯂꯛꯇ꯭ꯔꯕꯗ ꯂꯩꯕꯥꯛꯀꯤ ꯑꯈꯪ ꯑꯍꯩ ꯑꯃꯥꯏꯕ ꯑꯃꯥꯏꯕꯤ ꯇꯥꯟꯅꯗꯨꯅ ꯑꯃꯥꯏꯕꯤꯅ ꯁꯔꯤꯛ ꯄꯥꯏꯗꯨꯅ ꯇꯥꯏꯕꯪꯄꯥꯟ ꯁꯦꯝꯕꯤꯕ ꯃꯄꯨꯒꯤ ꯃꯐꯝꯗ ꯌꯥꯀꯥꯏꯔꯗꯨꯅ ꯂꯨꯄꯥ ꯀꯣꯟꯌꯥꯝ ꯁꯅꯥ ꯀꯣꯟꯌꯥꯝ ꯀꯠꯇꯨꯅ ꯅꯤꯖꯔꯕꯗ ꯃꯄꯨ ꯃꯍꯥꯛꯅ ꯂꯩꯐꯥꯎ ꯑꯣꯏꯅ ꯌꯨꯝꯅꯥꯛ ꯁꯥꯒꯩ ꯍꯣꯡꯗ꯭ꯔꯤꯕ ꯀꯣꯂꯣꯏ ꯃꯤꯡꯂꯦꯟꯅ ꯂꯩꯔꯥꯡ ꯑꯃꯒ ꯅꯨ ꯍꯥꯏꯕ ꯋꯥꯇꯞ ꯑꯁꯤꯅ ꯂꯣꯏꯕ ꯅꯨꯖꯥ ꯑꯃꯕꯨ ꯎꯁꯤꯜ ꯑꯣꯏꯅ ꯁꯤꯟꯅꯕ ꯂꯩꯐꯥꯎ ꯑꯣꯏꯅ ꯐꯥꯎꯔꯛꯈꯤ꯫ ꯆꯤꯡꯎ ꯂꯩꯄꯥꯎ ꯇꯥꯔꯕꯗ ꯑꯉꯝ ꯑꯊꯧ ꯐꯝꯅꯥꯏꯕ ꯀꯌꯥꯅ ꯂꯩꯕꯥꯛ ꯁꯤꯟꯕ ꯊꯨꯡꯅ ꯃꯌꯨꯝ ꯃꯀꯩ ꯄꯥꯟꯗ꯭ꯔꯤꯕꯤ ꯅꯨꯄꯤꯒꯤ ꯃꯤꯡꯗ ꯂꯩꯔꯥꯡ ꯑꯃꯒꯤ ꯃꯃꯤꯡꯅ ꯍꯧꯔꯒ ꯅꯨ ꯍꯥꯏꯕ ꯋꯥꯇꯞ ꯑꯁꯤꯅ ꯂꯣꯏꯕꯤ ꯃꯤꯑꯣꯏ ꯊꯤꯕ ꯍꯧꯔꯛꯏ꯫ ꯑꯗꯨꯕꯨ ꯂꯩꯕꯥꯛ ꯄꯨꯝꯕ ꯊꯤꯔꯕꯗ ꯐꯪꯕ ꯉꯝꯈꯤꯗꯦ꯫ ꯃꯔꯛ ꯑꯁꯤꯗꯅꯤ ꯅꯤꯡꯊꯧꯒꯤ ꯃꯅꯥꯏ ꯄꯨꯔꯅꯥꯟꯁꯤꯡꯅ ꯌꯥꯏꯔꯤꯄꯣꯛꯀꯤ ꯊꯝꯕꯥꯜꯅꯨꯕꯨ ꯄꯨꯊꯣꯛꯇꯨꯅ ꯅꯤꯡꯊꯧꯗ ꯀꯠꯈꯤꯕ꯫ ꯃꯃꯥ ꯑꯃꯁꯨꯡ ꯃꯧꯄ꯭ꯋꯥ ꯑꯃꯈꯛꯀ ꯂꯩꯖꯕꯤ ꯊꯝꯕꯥꯜꯅꯨꯕꯨ ꯈꯪꯂꯗꯨꯅ ꯊꯧꯗꯣꯛ ꯑꯗꯨꯒꯤ ꯎꯁꯤꯟ ꯑꯣꯏꯒꯗꯧꯕꯅꯤ ꯍꯥꯏꯕꯁꯤ ꯃꯆꯤꯟꯅ ꯍꯥꯏꯕ ꯉꯝꯈꯤꯗꯦ꯫ ꯊꯃꯣꯏ ꯁꯣꯛꯅ ꯇꯨꯃꯤꯟꯅ ꯀꯞꯆꯩ ꯄꯤ ꯏꯔꯥ ꯆꯦꯜꯅ ꯈꯥꯡꯖꯩ꯫ ꯑꯗꯨꯕꯨ ꯄꯨꯔꯅꯥꯝꯁꯤꯡꯅ ꯐꯝꯅꯥꯏꯕ ꯀꯌꯥ ꯑꯃ ꯇꯥꯟꯅꯔꯗꯨꯅ ꯊꯝꯕꯥꯜꯅꯨ ꯐꯥꯕ ꯂꯥꯛꯈꯤ꯫ ꯃꯧꯄ꯭ꯋꯥꯅ ꯁꯟ ꯁꯦꯟꯕ ꯆꯠꯈꯤꯕ ꯃꯇꯝ ꯃꯃꯥꯅ ꯀꯩꯊꯦꯜ ꯀꯥꯈꯤꯕ ꯃꯇꯝꯗ ꯊꯝꯕꯥꯜꯅꯨꯅ ꯃꯌꯨꯝꯗ ꯃꯇꯣꯝꯇ ꯂꯩꯕ ꯃꯇꯝꯗ ꯑꯉꯝ ꯑꯊꯧ ꯃꯌꯥꯝ ꯑꯃꯅ ꯊꯝꯕꯥꯜꯅꯨꯒꯤ ꯌꯨꯝꯗ ꯆꯪꯂꯛꯈꯤ꯫ ꯑꯉꯝꯕꯁꯤꯡꯅ ꯊꯝꯕꯥꯜꯅꯨꯒ ꯎꯁꯤꯜ ꯑꯁꯤꯒꯤ ꯃꯇꯥꯡꯗ ꯋꯥꯔꯤ ꯄꯨꯝꯕ ꯁꯥꯅꯩ꯫ ꯎꯄꯥꯏ ꯂꯩꯇ꯭ꯔꯕꯤ ꯊꯝꯕꯥꯜꯅꯨꯅ ꯆꯤꯡꯎ ꯃꯥꯒꯤ ꯅꯣꯡꯗꯝꯅꯤ ꯑꯃꯁꯨꯡ ꯑꯄꯥꯝꯕꯅꯤ ꯈꯜꯂꯗꯨꯅ ꯑꯉꯝ ꯑꯊꯧꯁꯤꯡ ꯑꯗꯨꯒ ꯇꯨꯔꯦꯜ ꯃꯄꯥꯜ ꯇꯥꯅ ꯂꯥꯛꯈꯤ꯫ ꯇꯟꯖꯥ ꯑꯗꯨꯃꯛꯇꯗ ꯃꯣꯍꯣꯟꯁꯤꯡꯁꯨ ꯂꯥꯎꯔꯗꯨꯅ ꯀꯞꯅ ꯀꯞꯅ ꯆꯦꯜꯂꯛꯏ꯫ ꯊꯝꯕꯥꯜꯅꯨꯅ ꯑꯉꯝꯕꯁꯤꯡꯗ ꯃꯥꯒꯤ ꯊꯋꯥꯏ ꯑꯣꯏꯔꯤꯕ ꯃꯣꯍꯣꯟꯁꯤꯡꯕꯨ ꯐꯥꯖꯤꯟꯕꯤꯅꯕ ꯍꯥꯏꯖꯩ꯫ ꯃꯣꯍꯣꯟꯁꯤꯡꯕꯨ ꯊꯤꯡꯕꯤꯌꯨ ꯊꯋꯥꯏ ꯑꯣꯏꯕ ꯃꯥꯁꯨ ꯁꯣꯏꯗꯅ ꯁꯤꯒꯦ ꯍꯥꯏꯔꯛꯀꯅꯤ ꯃꯗꯨ ꯊꯤꯡꯕꯤꯌꯨ ꯍꯥꯏꯔꯝꯂꯒ ꯏꯝꯐꯥꯜ ꯇꯨꯔꯦꯜꯒꯤ ꯏꯁꯤꯡ ꯏꯆꯥꯎꯒꯤ ꯀꯜꯂꯕ ꯏꯆꯦꯜ ꯑꯗꯨꯗ ꯆꯣꯡꯊꯗꯨꯅ ꯇꯞꯅ ꯇꯞꯅ ꯂꯨꯞꯈꯤ꯫ ꯁꯤꯡꯉꯝꯗꯅ ꯁꯤꯈꯤ꯫ ꯃꯣꯍꯣꯟꯁꯤꯡꯁꯨ ꯑꯉꯝꯕꯁꯤꯡꯅ ꯐꯥꯗꯨꯅ ꯊꯤꯡꯉꯤ꯫ ꯃꯣꯍꯣꯟꯁꯤꯡꯅ ꯄꯨꯔꯅꯥꯝꯁꯤꯡꯗ ꯃꯍꯥꯛ ꯀꯔꯤꯁꯨ ꯇꯧꯔꯣꯏ ꯑꯉꯝꯕ ꯅꯍꯥꯛꯇꯤ ꯑꯊꯣꯏꯕꯅꯤ ꯂꯩꯕꯥꯛ ꯄ꯭ꯔꯖꯥꯒꯤ ꯈꯟꯕ ꯑꯊꯣꯏꯕꯅꯤ ꯑꯗꯨꯅꯕꯨ ꯃꯤꯌꯥꯝꯒꯤ ꯐꯅꯕ ꯇꯧꯕꯤꯔꯤꯕꯅꯤ ꯅꯪꯕꯨ ꯑꯃꯨꯛꯇꯗꯤ ꯈꯨꯔꯨꯝꯖꯒꯦ ꯃꯍꯥꯛꯄꯨ ꯊꯥꯗꯣꯛꯄꯤꯌꯨ ꯍꯥꯏꯅ ꯍꯥꯏꯖꯔꯛꯈꯤ꯫ ꯄꯨꯔꯅꯥꯝꯁꯤꯡꯁꯨ ꯌꯥꯔꯗꯨꯅ ꯍꯔꯥꯎꯕꯒ ꯂꯣꯏꯅꯅ ꯅꯣꯛꯇꯨꯅ ꯃꯍꯥꯛꯄꯨ ꯊꯥꯗꯣꯛꯎ ꯍꯥꯏꯔꯒ ꯂꯦꯡꯒꯣꯟꯅꯔꯦ꯫ ꯃꯤꯀꯨꯞ ꯑꯗꯨꯗꯅꯤ ꯃꯣꯍꯣꯟꯁꯤꯡꯅ ꯌꯦꯞꯂꯛꯄ ꯊꯥꯡ ꯃꯆꯥ ꯑꯗꯨ ꯁꯠꯇꯣꯛꯂꯒ ꯈꯪꯍꯧꯗꯅ ꯄꯨꯔꯅꯥꯝꯁꯤꯡꯒꯤ ꯃꯊꯕꯥꯛ ꯊꯨꯝꯅ ꯊꯤꯟꯖꯤꯟꯈꯤ꯫ ꯄꯨꯔꯅꯥꯝꯁꯤꯡ ꯈꯨꯗꯛꯇ ꯂꯩꯃꯥꯏꯗ ꯂꯣꯡꯅ ꯍꯥꯏꯊꯗꯨꯅ ꯁꯤꯈꯤ꯫ ꯊꯝꯕꯥꯜꯅꯨꯒꯤ ꯊꯋꯥꯏꯃꯛꯅꯤ ꯈꯟꯗꯨꯅ ꯅꯨꯡꯁꯤꯅꯔꯝꯕ ꯃꯣꯍꯣꯟꯁꯤꯡꯁꯨ ꯊꯝꯕꯥꯜꯅꯨꯅ ꯂꯨꯞꯈꯤꯕ ꯃꯐꯝ ꯑꯗꯨꯃꯛꯇꯗ ꯆꯣꯡꯊꯗꯨꯅ ꯏꯁꯤꯡ ꯏꯆꯥꯎ ꯑꯗꯨꯗ ꯂꯨꯞꯈꯤ ꯁꯤꯡꯉꯝꯗꯅ ꯁꯤꯈꯤ꯫ ꯈꯨꯗꯛ ꯑꯗꯨꯗꯒꯤ ꯏꯁꯤꯡ ꯏꯆꯥꯎ ꯊꯣꯛꯇꯨꯅ ꯇꯨꯝꯂꯝꯕꯁꯤꯡ ꯍꯟꯊꯈꯤ꯫ ꯊꯤꯡꯉꯦꯜꯁꯨ ꯊꯤꯡꯕ ꯉꯝꯈꯤ꯫ ꯃꯈꯣꯏ ꯑꯅꯤꯒꯤ ꯊꯋꯥꯏꯅ ꯃꯐꯝ ꯑꯗꯨꯗ ꯈꯝꯕ꯭ꯔꯥꯡꯅꯅ ꯍꯩꯕꯣꯡ ꯄꯥꯝꯕꯤ ꯑꯣꯏꯅ ꯍꯧꯔꯛꯂꯒ ꯂꯩꯔꯤ ꯍꯥꯏꯅ ꯊꯥꯖꯅꯔꯤ ꯑꯃꯁꯨꯡ ꯄꯥꯝꯕꯤ ꯑꯗꯨ ꯉꯁꯤ ꯐꯥꯎꯕ ꯍꯧꯔꯤ꯫
wari asida aran ahui yaurabasu lalabasu khwai punamak ngakpiu langja iral khudimak sumthoknabagi tanja pebiu ahenba akhangmosing phongdok piramo lijekhriba wari ashi tongan ba lairik amasung film online gi wari sing taraba paraba matungda samlapna sengbatchaba warini punamapu thagatchari